ꯑꯍꯥꯟꯕꯗ ꯀꯪꯂꯥ ꯄꯥꯎꯗꯒꯤ ꯃꯔꯨꯑꯣꯏꯕ ꯄꯥꯎ ꯑꯃꯅ, ꯉꯁꯤ ꯅꯨꯃꯤꯠ ꯇꯥꯗ꯭ꯔꯤꯉꯩ ꯃꯤꯇꯩ ꯄꯨꯂꯤꯁ, IRB, central ꯐꯣꯔꯁꯁꯤꯡ ꯖꯤꯔꯤꯕꯥꯝ town ꯊꯥꯗꯣꯛꯀꯗꯕꯅꯤ꯫ ꯐꯦꯔꯖꯣꯜ ꯑꯃꯁꯨꯡ ꯖꯤꯔꯤꯕꯥꯝ ꯗꯤꯁꯇ꯭ꯔꯤꯛꯇ ꯕꯦꯁ ꯇꯧꯕ ꯍꯃꯥꯔ ꯚꯤꯂꯦꯖ ꯚꯣꯂꯟꯇꯤꯌꯔꯒꯤ ꯏꯟꯐꯣꯔꯃꯦꯁꯟ ꯑꯦꯟ ꯄꯕ꯭ꯂꯤꯁꯤꯇꯤꯅ ꯊꯥꯗꯣꯔꯛꯄ ꯆꯦꯔꯣꯜ ꯑꯃꯅ ꯍꯥꯏꯔꯤꯕꯗꯤ, ꯉꯁꯤ ꯑꯌꯨꯛ ꯄꯨꯡ 3:30 ꯇꯥꯕꯗ ꯍꯃꯥꯔ ꯇ꯭ꯔꯥꯏꯕꯦꯜ ꯁ꯭ꯀꯨꯜ ꯑꯃ ꯃꯁꯛ ꯈꯪꯗꯕ ꯃꯤꯑꯣꯏ ꯑꯃꯅ ꯃꯩ ꯊꯥꯔꯝꯕꯒ ꯃꯔꯤ ꯂꯩꯅꯅ ꯍꯃꯥꯔ ꯚꯤꯂꯦꯖ ꯚꯣꯂꯟꯇꯤꯌꯔ HVVꯅ ꯔꯦꯛ ꯇꯧꯕꯒꯤ ꯃꯑꯣꯡꯗ ꯖꯤꯔꯤꯕꯥꯝ ꯇꯥꯎꯟꯗ ꯄꯣꯁꯇꯤꯡ ꯇꯥꯔꯤꯕ ꯃꯤꯇꯩ ꯄꯨꯂꯤꯁ, IRB ꯑꯃꯁꯨꯡ ꯇꯥꯎꯟ ꯑꯁꯤꯗ ꯗꯤꯄ꯭ꯂꯣꯏ ꯇꯧꯔꯤꯕ ꯁꯦꯟꯇ꯭ꯔꯦꯜ ꯐꯣꯔꯁꯁꯤꯡ ꯉꯁꯤ ꯇꯥꯡ 18ꯒꯤ ꯅꯨꯃꯤꯠ ꯇꯥꯗ꯭ꯔꯤꯉꯩ ꯇꯥꯎꯟ ꯑꯁꯤ ꯊꯥꯗꯣꯛꯅꯕ ꯋꯥꯔꯅꯤꯡ ꯇꯧꯈ꯭ꯔꯦ꯫ HVVꯒꯤ ꯆꯦꯔꯣꯜ ꯑꯁꯤꯅ ꯃꯈꯥ ꯇꯥꯔꯤꯕꯗꯤ, ꯇꯪꯗꯨ ꯂꯩꯇꯥꯕ ꯄꯥꯝꯕ ꯍꯃꯥꯔ ꯇ꯭ꯔꯥꯏꯕꯅ ꯉꯁꯤ ꯇ꯭ꯔꯥꯏꯕ ꯑꯁꯤꯒꯤ ꯁ꯭ꯀꯨꯜ ꯑꯃ ꯃꯩ ꯊꯥꯔꯝꯕ ꯑꯁꯤꯅ ꯇꯥꯛꯄꯗꯤ ꯇꯪꯗꯨ ꯂꯩꯇꯥꯕ ꯄꯥꯝꯗꯦ ꯍꯥꯏꯕ ꯇꯥꯏ꯫ ꯃꯃꯥꯡꯗ ꯃꯤꯇꯩ ꯅꯨꯄꯥ ꯁꯔꯠ ꯀꯧꯕ ꯑꯃ ꯍꯥꯠꯈꯤꯕꯒꯤ ꯃꯔꯝ ꯈꯪꯗ꯭ꯔꯤ꯫ ꯖꯤꯔꯤꯒꯤ ꯃꯧꯖꯣꯜꯗ ꯖꯧꯃꯤ ꯑꯃ ꯍꯥꯠꯈꯤꯕ ꯑꯁꯤꯗ ꯅꯠꯇꯅ ꯖꯤꯔꯤꯒꯤ ꯎꯆꯥꯊꯣꯜꯗ ꯁꯒꯣꯜꯂꯣꯟ ꯁꯤꯡꯁꯤꯟ ꯀꯧꯕ ꯃꯤꯑꯣꯏ ꯑꯃ ꯍꯥꯠꯈꯤꯕ ꯑꯁꯤꯗ ꯅꯠꯇꯅ ꯍꯃꯥꯔ ꯇ꯭ꯔꯥꯏꯕꯀꯤ ꯌꯨꯝ ꯀꯩ ꯀꯌꯥ ꯃꯩ ꯊꯥꯈꯤꯕ ꯂꯩꯔꯕꯁꯨ ꯍꯃꯥꯔ ꯇ꯭ꯔꯥꯏꯕꯁꯤꯡꯅ ꯈꯥꯡꯗꯨꯅ ꯂꯥꯛꯂꯤ꯫ ꯃꯤꯂꯤꯇꯦꯟꯠ ꯒ꯭ꯔꯨꯞꯁꯤꯡꯅ ꯂꯧꯃꯤ ꯑꯃꯕꯨ ꯁꯤꯕ ꯌꯥꯅ ꯐꯨꯕꯤꯕ ꯀꯌꯥ ꯑꯁꯤ ꯌꯦꯡꯂꯒꯗꯤ ꯃꯤꯇꯩꯁꯤꯡ ꯇꯪꯗꯨ ꯂꯩꯇꯥꯕ ꯄꯥꯝꯗꯦ꯫ ꯃꯁꯤꯗ ꯈꯥꯡꯕ ꯌꯥꯕꯒꯤ ꯄꯥꯡꯒꯜꯒꯤ ꯋꯥꯡꯃꯗ ꯌꯦꯡꯗꯨꯅ ꯂꯩꯔꯔꯣꯏ꯫ ꯃꯔꯝ ꯑꯗꯨꯅ ꯖꯤꯔꯤꯕꯥꯝ ꯇꯥꯎꯟꯗ ꯂꯩꯔꯤꯕ ꯃꯤꯇꯩ ꯄꯨꯂꯤꯁ, IRB ꯑꯃꯁꯨꯡ ꯁꯦꯟꯇ꯭ꯔꯦꯜ ꯐꯣꯔꯁꯁꯤꯡ ꯃꯐꯝ ꯑꯁꯤ ꯊꯥꯗꯣꯛꯈꯤꯒꯗꯕꯅꯤ ꯍꯥꯏꯅ ꯆꯦꯔꯣꯜ ꯑꯁꯤꯗ ꯄꯜꯂꯤ꯫ ꯑꯗꯨꯕꯨ ꯂꯩꯉꯥꯛꯀꯤ ꯑꯦꯖꯦꯟꯁꯤ ꯑꯃꯗꯤ ꯑꯁꯥꯝ ꯔꯥꯏꯐꯜꯁꯅ ꯔꯤꯖꯟ ꯑꯁꯤꯗ ꯇꯪꯗꯨ ꯂꯩꯇꯥꯕ ꯂꯥꯛꯅꯕ ꯍꯣꯠꯅꯔꯤꯕ ꯑꯁꯤꯗ ꯏꯀꯥꯏ ꯈꯨꯝꯅꯕ ꯎꯠꯂꯤ ꯍꯥꯏꯕ ꯋꯥꯐꯝꯁꯨ HVVꯒꯤ ꯆꯦꯔꯣꯜꯗ ꯃꯈꯥ ꯇꯥꯅ ꯐꯣꯡꯗꯣꯔꯛꯂꯤ꯫ ꯑꯇꯣꯞꯄ ꯄꯥꯎ ꯑꯃꯅ, ꯍꯤꯜ ꯑꯦꯔꯤꯌꯥ ꯀꯃꯤꯇꯤꯅ ADC committee ꯁꯦꯝꯈꯤꯕꯗꯨ ꯍꯟꯗꯣꯛꯀꯗꯕꯅꯤ, ꯁꯦꯃꯨꯑꯦꯜ ꯖꯦꯟꯗꯥꯏ꯫ ꯍꯤꯜ ꯑꯦꯔꯤꯌꯥ ꯀꯃꯤꯇꯤꯅ ADCꯒꯤ ꯀꯃꯤꯇꯤ ꯑꯃ ꯁꯦꯝꯅꯕ ꯂꯧꯈꯤꯕ ꯋꯥꯔꯦꯞ ꯍꯟꯗꯣꯛꯀꯗꯕꯅꯤ ꯍꯥꯏꯅ ꯍꯥꯟꯅꯒꯤ ꯃꯤꯅꯤꯁꯇꯔ ꯁꯦꯃꯨꯑꯦꯜ ꯖꯦꯟꯗꯥꯏꯅ ꯐꯣꯡꯗꯣꯛꯈ꯭ꯔꯦ꯫ ꯋꯥꯐꯝ ꯑꯁꯤ ꯉꯁꯤ ꯀꯪꯒ꯭ꯔꯦꯁ ꯚꯋꯟꯗ ꯄꯥꯡꯊꯣꯛꯈꯤꯕ ꯄꯥꯎꯒꯤ ꯃꯤꯐꯝ ꯑꯃꯗ ꯃꯍꯥꯛꯅ ꯐꯣꯡꯗꯣꯛꯂꯗꯨꯅ ꯃꯈꯥ ꯇꯥꯅ ꯍꯥꯏ, BJPꯒꯤ ꯁꯦꯟꯇꯔ ꯑꯃꯗꯤ ꯁ꯭ꯇꯦꯠꯇ ꯄꯥꯜꯂꯤꯕ ꯗꯕꯜ ꯏꯟꯖꯤꯟ ꯒꯣꯚꯔꯟꯃꯦꯟꯠ ꯑꯁꯤꯅ ꯇꯧꯔꯤꯕ ꯑꯁꯤ ꯗꯦꯃꯣꯀ꯭ꯔꯦꯁꯤꯕꯨ ꯃꯁꯛ ꯈꯪꯗꯕ, ꯂꯩꯕꯥꯛ ꯃꯤꯌꯥꯝꯒꯤ ꯁꯦꯟꯇꯤꯃꯦꯟꯠ ꯀꯔꯤꯃꯠꯇ ꯈꯪꯗꯕ, ꯃꯈꯣꯏꯒꯤ ꯑꯣꯏꯕ ꯀꯟꯚꯣꯀꯦꯁꯤꯗ ꯃꯈꯣꯏꯒꯤ ꯑꯣꯏꯕ ꯀꯝꯄꯣꯅꯦꯟꯗ ꯄꯣꯂꯤꯇꯤꯛꯁ ꯁꯥꯟꯅꯗꯨꯅ ꯂꯩꯔꯤ꯫ ꯆꯤꯡꯗ ꯍꯥꯏꯔꯒꯅ ꯗꯤꯁꯇ꯭ꯔꯤꯛ ꯀꯥꯎꯟꯁꯤꯜ ꯃꯁꯤ ꯁ꯭ꯇꯦꯠꯀꯤ ꯄ꯭ꯔꯣꯄꯔꯇꯤꯅꯤ, ꯑꯗꯨꯕꯨ ꯃꯈꯣꯏꯒꯤ ꯄꯥꯔꯇꯤꯁꯤꯡ ꯄ꯭ꯔꯣꯄꯔꯇꯤ ꯑꯣꯏꯅ ꯈꯜꯂꯒ ꯂꯥꯟꯅ ꯃꯤꯁꯌꯨꯁ ꯇꯧꯗꯨꯅ ꯂꯩꯔꯤ꯫ ꯚꯦꯂꯤꯗꯁꯨ ꯂꯣꯀꯦꯜ ꯕꯣꯗꯤ ꯄꯟꯆꯥꯌꯠ ꯏꯂꯦꯛꯁꯟ ꯑꯁꯤ ꯍꯧꯖꯤꯛ ꯐꯥꯎꯕ ꯄꯥꯡꯊꯣꯛꯇꯅ ꯅꯦꯒ꯭ꯂꯦꯛ ꯇꯧꯔꯒ ꯂꯩꯔꯤ꯫ ꯍꯧꯖꯤꯛꯇꯤ ꯃꯤꯌꯥꯝ ꯑꯦꯋꯦꯌꯔ ꯈꯔ ꯑꯣꯏꯕꯤꯔꯣ꯫ BJPꯒꯤ ꯁꯥꯁꯤꯟꯅꯕ ꯂꯤꯆꯠ ꯁꯥꯖꯠ ꯃꯌꯥꯝ ꯑꯁꯤ ꯃꯨꯟꯅ ꯈꯪꯂꯒ ꯊꯕꯛ ꯇꯧꯕ ꯃꯊꯧ ꯇꯥꯏ ꯍꯥꯏꯈꯤ꯫ ꯊꯧꯔꯝ ꯑꯗꯨꯗ ꯁꯔꯨꯛ ꯌꯥꯈꯤꯕ MPCCꯒꯤ ꯋꯥꯔꯀꯤꯡ ꯄ꯭ꯔꯁꯤꯗꯦꯟꯠ ꯚꯤꯛꯇꯔ ꯀꯥꯏꯁꯤꯡꯅ ꯍꯥꯏ, ꯇ꯭ꯔꯥꯏꯕꯦꯜꯁꯤꯡꯒꯤ ꯌꯥꯏꯐꯅꯕ ꯊꯧꯔꯥꯡ ꯄꯥꯏꯈꯠꯀꯗꯕ ꯕꯣꯗꯤ ꯑꯃ ꯑꯣꯏꯔꯤꯕ ADCꯕꯨ ꯆꯥꯎꯈꯠꯅꯕ ꯍꯣꯠꯅꯕꯒꯤ ꯃꯍꯨꯠꯇ ꯃꯨꯠꯊꯠꯅꯕ ꯍꯣꯠꯅꯔꯤꯕꯁꯤ ꯃꯤꯌꯥꯝꯕꯨ ꯎꯁꯤꯠꯇꯕꯒꯤꯔꯥ ꯅꯠꯇ꯭ꯔꯒꯅ ꯍꯥꯏ ꯀꯣꯔꯠ ꯑꯣꯐ ꯃꯅꯤꯄꯨꯔꯅ ꯀꯦꯌꯔꯇꯦꯀꯔ ꯍꯥꯞꯄ ꯌꯥꯔꯣꯏ ꯍꯥꯏꯅ ꯄꯤꯈꯤꯕ ꯋꯥꯌꯦꯜ ꯅꯥꯊꯩꯅꯕ ꯊꯑꯣꯏꯅ ꯇꯧꯔꯕ꯭ꯔꯥ ꯍꯥꯏꯕꯗꯨ ꯁꯦꯡꯗꯣꯛꯐꯝ ꯊꯣꯛꯏ ꯍꯥꯏꯈꯤ꯫ ꯉꯁꯤ ꯅꯨꯃꯤꯗꯥꯡ ꯋꯥꯏꯔꯝ ꯐꯣꯡꯈꯤꯕ ꯇꯣꯉꯥꯟ ꯇꯣꯉꯥꯟꯕ ꯃꯅꯤꯄꯨꯔꯤ ꯆꯦꯐꯣꯡꯁꯤꯡ ꯑꯃꯁꯨꯡ ꯊꯣꯛꯈꯤꯕ ꯊꯧꯗꯣꯛ ꯋꯥꯊꯣꯛꯁꯤꯡꯗꯒꯤ ꯃꯔꯨꯑꯣꯏꯕ ꯏ-ꯄꯥꯎꯁꯤꯡ ꯃꯌꯥꯝꯗ ꯊꯝꯖꯔꯤ꯫ ꯑꯍꯥꯟꯕꯗ ꯀꯪꯂꯩꯄꯥꯛꯀꯤ ꯃꯩꯔꯥꯗꯒꯤ ꯂꯧꯈꯠꯆꯔꯒ, ꯏꯟꯗꯤꯌꯥꯒꯤ ꯀꯟꯁꯇꯤꯇ꯭ꯌꯨꯁꯟꯕꯨ BJPꯒꯤ ꯗꯕꯜ ꯏꯟꯖꯤꯟ ꯂꯩꯉꯥꯛꯅ ꯅꯥꯊꯩꯔꯒ ꯂꯣꯅ ꯌꯥꯗꯕ ꯊꯕꯛ ꯉꯥꯛꯇ ꯇꯧꯔꯛꯂꯤꯕꯁꯤ ꯃꯤꯌꯥꯝꯅ ꯆꯦꯛꯁꯤꯟꯕꯤꯌꯨ꯫ ꯁꯥꯃꯨꯑꯦꯜ ꯖꯦꯟꯗꯥꯏ꯫ ꯍꯤꯜꯁ ꯑꯦꯔꯤꯌꯥ ꯀꯃꯤꯇꯤꯅ ꯃꯤꯈꯜ ꯄꯥꯡꯊꯣꯛꯅꯕ ADCꯒꯤ ꯀꯃꯤꯇꯤ ꯑꯃ ꯁꯦꯝꯅꯅꯕ ꯂꯧꯈꯠꯂꯛꯂꯤꯕ ꯋꯥꯔꯦꯞ ꯍꯟꯗꯣꯛꯀꯗꯕꯅꯤ ꯍꯥꯏꯅ ꯍꯥꯟꯅꯒꯤ ꯃꯤꯅꯤꯁꯇꯔ ꯁꯥꯃꯨꯑꯦꯜ ꯖꯦꯟꯗꯥꯏꯅ ꯐꯣꯡꯗꯣꯛꯈ꯭ꯔꯦ꯫ ꯉꯁꯤ BT ꯔꯣꯗꯇ ꯂꯩꯕ ꯀꯪꯒ꯭ꯔꯦꯁ ꯚꯋꯟꯗ ꯄꯥꯎꯃꯤꯁꯤꯡꯒ ꯎꯅꯕ ꯑꯃꯗ ꯁꯥꯃꯨꯑꯦꯜ ꯖꯦꯟꯗꯥꯏꯅ ꯐꯣꯡꯗꯣꯛꯈꯤꯕꯗꯤ, BJPꯅ ꯃꯤꯈꯜ ꯄꯥꯡꯊꯣꯛꯇꯨꯅ ꯈꯜꯂꯕ ꯂꯣꯀꯦꯜ ꯕꯣꯗꯤ ꯏꯟꯁꯇꯤꯇ꯭ꯌꯨꯠꯁꯤꯡꯕꯨ ꯃꯨꯠꯊꯠꯂꯒ ꯃꯈꯣꯏꯒꯤ ꯑꯣꯏꯕ ꯈꯨꯠꯆꯥꯕꯤ ꯀꯃꯤꯇꯤ ꯑꯃ ꯁꯦꯝꯂꯒ ꯃꯈꯣꯏꯒꯤ ꯄꯥꯔꯇꯤꯒꯤ ꯊꯕꯛ ꯊꯧꯔꯝ ꯇꯧꯅꯕ ꯁꯤꯜꯂꯤꯕꯁꯤ ꯈ꯭ꯋꯥꯏꯗꯒꯤ ꯂꯥꯏꯕꯛ ꯊꯤꯕꯅꯤ꯫ ꯏꯟꯗꯤꯌꯥꯒꯤ ꯀꯟꯁꯇꯤꯇ꯭ꯌꯨꯁꯟꯕꯨ BJPꯒꯤ ꯗꯕꯜ ꯏꯟꯖꯤꯟ ꯂꯩꯉꯥꯛꯅ ꯅꯥꯊꯩꯔꯒ ꯂꯣꯅ ꯌꯥꯗꯕ ꯊꯕꯛ ꯉꯥꯛꯇ ꯇꯧꯔꯛꯂꯤꯕꯁꯤ ꯃꯤꯌꯥꯝꯅꯁꯨ ꯆꯦꯛꯁꯤꯟꯕꯤꯌꯨ ꯍꯥꯏꯈꯤ꯫ ꯅꯥꯀꯜ ꯑꯃꯔꯣꯝꯗ, MPCCꯒꯤ ꯋꯥꯔꯀꯤꯡ ꯄ꯭ꯔꯁꯤꯗꯦꯟꯠ ꯚꯤꯛꯇꯔ ꯀꯥꯏꯁꯤꯡꯅ ꯄꯥꯎꯃꯤꯁꯤꯡꯗ ꯐꯣꯡꯗꯣꯛꯈꯤꯕꯗ, ꯍꯤꯜꯁ ꯑꯦꯔꯤꯌꯥ ꯀꯃꯤꯇꯤꯅ ꯇ꯭ꯔꯥꯏꯕꯦꯜꯁꯤꯡꯒꯤ ꯌꯥꯏꯐ ꯊꯧꯔꯥꯡ ꯄꯥꯏꯈꯠꯅꯕ ꯕꯣꯗꯤ ꯑꯃ ꯑꯣꯏꯔꯤꯕ ADCꯕꯨ ꯆꯥꯎꯈꯠꯅꯕ ꯍꯣꯠꯅꯕꯒꯤ ꯃꯍꯨꯠꯇ ꯃꯨꯠꯊꯠꯅꯕ ꯍꯣꯠꯅꯔꯤꯕ ꯑꯁꯤ ꯃꯤꯌꯥꯝꯕꯨ ꯎꯁꯤꯠꯇ꯭ꯔꯤꯕ꯭ꯔꯥ ꯅꯠꯇ꯭ꯔꯒꯅ ꯍꯥꯏ ꯀꯣꯔꯠ ꯑꯣꯐ ꯃꯅꯤꯄꯨꯔꯅ ꯀꯦꯌꯔꯇꯦꯀꯔ ꯍꯥꯞꯄ ꯌꯥꯔꯣꯏ ꯍꯥꯏꯅ ꯄꯤꯈꯤꯕ ꯋꯥꯌꯦꯜ ꯅꯥꯊꯩꯗꯨꯅ ꯊꯑꯣꯏꯅ ꯇꯧꯔꯤꯕ꯭ꯔꯥ ꯍꯥꯏꯕꯗꯨ ꯁꯦꯡꯗꯣꯛꯐꯝ ꯊꯣꯛꯏ ꯍꯥꯏꯅ ꯐꯣꯡꯗꯣꯛꯈꯤ꯫ ꯃꯍꯥꯛꯅ ꯃꯈꯥ ꯇꯥꯅ ꯍꯥꯏ, ꯗꯤꯁꯇ꯭ꯔꯤꯛ ꯀꯥꯎꯟꯁꯤꯜ ꯑꯦꯛꯅ ADC ꯃꯦꯝꯕꯔꯁꯤꯡ ꯇꯥꯝ ꯂꯣꯏꯈ꯭ꯔꯕꯁꯨ ꯏꯂꯦꯛꯁꯟ ꯄꯥꯡꯊꯣꯛꯄ ꯉꯝꯗ꯭ꯔꯕꯗꯤ ꯆꯍꯤ 1 ꯍꯦꯟꯈ꯭ꯔꯕꯗꯤ ꯁꯣꯏꯗꯅ ꯏꯂꯦꯛꯁꯟ ꯄꯥꯡꯊꯣꯛꯀꯗꯕꯅꯤ ꯍꯥꯏꯕ ꯂꯩꯕꯅ, ꯑꯊꯨꯕ ꯃꯇꯝꯗ ADCꯒꯤ ꯃꯤꯈꯜ ꯄꯥꯡꯊꯣꯛꯅꯕ ꯍꯣꯠꯅꯕꯤꯌꯨ꯫ ꯍꯥꯏ ꯀꯣꯔꯠꯅ ꯅꯣꯃꯤꯅꯤ ꯑꯣꯏꯕ ꯃꯤꯑꯣꯏꯅ ADC ꯄꯥꯏꯍꯟꯕ ꯌꯥꯔꯣꯏ ꯍꯥꯏꯔꯒ ꯍꯧꯖꯤꯛ ꯂꯩꯉꯥꯛꯀꯤ ꯅꯣꯃꯤꯅꯤ ꯑꯅꯤ ꯌꯥꯎꯔꯒ ꯃꯤꯑꯣꯏ 20ꯒꯤ ꯀꯃꯤꯇꯤ ꯑꯃ ꯁꯦꯝꯅꯕ ꯊꯧꯔꯥꯡ ꯇꯧꯔꯤꯕꯁꯤ ꯃꯤꯌꯥꯝꯅꯁꯨ ꯌꯥꯐꯝ ꯊꯣꯛꯇꯦ ꯍꯥꯏꯈꯤ ꯍꯥꯏꯅꯁꯨ ꯄꯥꯎ ꯑꯁꯤꯗ ꯃꯈꯥ ꯇꯥꯔꯤ꯫ ꯑꯇꯣꯞꯄ ꯄꯥꯎ ꯑꯃꯅ, ꯀꯣꯜꯀꯇꯥ ꯃꯅꯤꯄꯨꯔ ꯚꯋꯟꯒꯤ ꯀꯟꯇꯤꯟ ꯀꯦꯇꯔꯤꯡ ꯑꯃꯗꯤ ꯇ꯭ꯔꯦꯗ ꯂꯥꯏꯁꯦꯟꯁ ꯄꯥꯏꯗꯕꯤ ꯅꯨꯄꯤ ꯑꯅꯤꯅ ꯆꯂꯥꯏꯗꯨꯅ ꯂꯩꯔꯤ꯫ ꯃꯅꯤꯄꯨꯔ ꯂꯩꯉꯥꯛꯀꯤ ꯖꯦꯅꯔꯦꯜ ꯑꯦꯗꯃꯤꯅꯤꯁꯇ꯭ꯔꯦꯁꯟ, JADꯒꯤ ꯃꯈꯥꯗ 26 ꯔꯣꯂꯦꯟꯁ, ꯀꯣꯜꯀꯇꯥ 700020ꯗ ꯂꯩꯔꯤꯕ ꯃꯅꯤꯄꯨꯔ ꯚꯋꯟꯒꯤ ꯀꯟꯇꯤꯟ ꯑꯁꯤ ꯀꯦꯇꯔꯤꯡ ꯂꯥꯏꯁꯦꯟꯁ ꯑꯃꯗꯤ ꯇ꯭ꯔꯦꯗ ꯂꯥꯏꯁꯦꯟꯁ ꯄꯥꯏꯕ ꯃꯇꯤꯛ ꯆꯥꯕ ꯃꯤꯑꯣꯏꯁꯤꯡꯅ ꯆꯂꯥꯏꯕꯒꯤ ꯃꯍꯨꯠꯇ ꯍꯧꯖꯤꯛ ꯍꯧꯖꯤꯛ ꯀꯦꯇꯔꯤꯡ ꯂꯥꯏꯁꯦꯟꯁ ꯑꯃꯗꯤ ꯇ꯭ꯔꯦꯗ ꯂꯥꯏꯁꯦꯟꯁ ꯄꯥꯏꯗꯕ ꯃꯤꯆꯝ ꯅꯨꯄꯤ ꯑꯅꯤꯈꯛꯅ ꯆꯂꯥꯏꯗꯨꯅ ꯂꯩꯔꯤ ꯍꯥꯏꯔꯤ꯫ ꯄꯥꯎꯆꯦ ꯑꯁꯤꯅ ꯐꯪꯕ ꯄꯥꯎꯒꯤ ꯃꯇꯨꯡ ꯏꯟꯅꯗꯤ, ꯀꯣꯜꯀꯇꯥ ꯃꯅꯤꯄꯨꯔ ꯚꯋꯟꯒꯤ ꯗꯤꯄꯨꯇꯤ ꯔꯦꯁꯤꯗꯦꯟꯁꯤꯌꯦꯜ ꯀꯃꯤꯁꯅꯔ, DRC ꯑꯣꯏꯅ ꯊꯧꯄꯨꯔꯤꯕꯤ ꯑꯁꯤꯅ ꯍꯧꯈꯤꯕ ꯁꯦꯞꯇꯦꯝꯕꯔ 9ꯗ ꯀꯣꯜꯀꯇꯥ ꯃꯅꯤꯄꯨꯔ ꯚꯋꯟ ꯑꯁꯤꯒꯤꯗꯃꯛ ꯀꯦꯇꯔꯤꯡ ꯂꯥꯏꯁꯦꯟꯁ ꯑꯃꯗꯤ ꯇ꯭ꯔꯦꯗ ꯂꯥꯏꯁꯦꯟꯁ ꯄꯥꯏꯕ ꯃꯇꯤꯛ ꯆꯥꯕ ꯃꯤꯑꯣꯏꯁꯤꯡ ꯀꯣꯟꯕꯒꯤ ꯇꯦꯟꯗꯔ ꯅꯣꯇꯤꯁ ꯑꯃ ꯃꯅꯤꯄꯨꯔꯗ ꯐꯣꯡꯕ ꯄꯥꯎꯆꯦ ꯑꯃꯗ ꯍꯥꯞꯇꯨꯅ ꯀꯧꯈꯤ꯫ ꯅꯣꯇꯤꯁ ꯑꯗꯨꯒꯤ ꯑꯔꯣꯏꯕ ꯃꯇꯝ ꯁꯦꯞꯇꯦꯝꯕꯔ 24ꯗ ꯑꯣꯏꯈꯤ꯫ ꯑꯗꯨꯕꯨ ꯅꯕꯦꯝꯕꯔ 24ꯒꯤ ꯃꯇꯨꯡꯗꯗꯤ ꯊꯣꯛꯈꯤꯕ ꯅꯣꯇꯤꯁ ꯑꯗꯨ ꯀꯦꯟꯁꯦꯜ ꯇꯧꯈꯤ ꯍꯥꯏꯔꯤ꯫ ꯀꯔꯤ ꯃꯔꯝꯒꯤꯗꯃꯛꯇ ꯀꯦꯟꯁꯦꯜ ꯇꯧꯔꯤꯕꯅꯣ ꯍꯥꯏꯕꯒꯤ ꯃꯔꯝ ꯈꯪꯕ ꯉꯝꯈꯤꯗꯦ꯫ ꯄꯥꯎꯁꯤꯅ ꯍꯥꯏ, ꯃꯁꯤꯒꯤ ꯃꯇꯨꯡꯗ ꯀꯣꯜꯀꯇꯥ ꯃꯅꯤꯄꯨꯔ ꯚꯋꯟ ꯀꯟꯇꯤꯟ ꯑꯁꯤ ꯃꯇꯤꯛ ꯆꯥꯕ ꯀꯦꯇꯔꯤꯡ ꯂꯥꯏꯁꯦꯟꯁ ꯑꯃꯗꯤ ꯇ꯭ꯔꯦꯗ ꯂꯥꯏꯁꯦꯟꯁ ꯄꯥꯏꯕ ꯃꯤꯑꯣꯏꯁꯤꯡꯅ ꯚꯋꯟ ꯑꯁꯤ ꯔꯟ ꯇꯧꯗꯨꯅ ꯊꯣꯡ ꯊꯥꯛꯄꯒꯤ ꯊꯕꯛ ꯇꯧꯒꯗꯕ ꯑꯗꯨ ꯄꯨꯔꯥ ꯅꯥꯊꯩꯔꯝꯂꯒ ꯍꯧꯖꯤꯛ ꯅꯨꯄꯥ ꯃꯆꯥ ꯃꯆꯥ ꯑꯅꯤꯈꯛꯅ ꯀꯣꯜꯀꯇꯥ ꯃꯅꯤꯄꯨꯔ ꯚꯋꯟ ꯑꯁꯤ ꯔꯟ ꯇꯧꯗꯨꯅ ꯂꯩꯔꯤ꯫ ꯍꯥꯏꯔꯤꯕ ꯅꯨꯄꯤ ꯑꯅꯤ ꯑꯁꯤ ꯃꯅꯤꯄꯨꯔꯗꯒꯤꯅꯤ꯫ ꯃꯈꯣꯏ ꯑꯅꯤ ꯚꯋꯟ ꯑꯁꯤꯒꯤ DRC ꯑꯣꯏꯅ ꯊꯧꯄꯨꯔꯤꯕꯤ ꯑꯁꯤꯒꯤ ꯑꯌꯥꯕ ꯃꯈꯥꯗ ꯚꯋꯟ ꯑꯁꯤꯒꯤ ꯀꯟꯇꯤꯟ ꯑꯁꯤ ꯔꯟ ꯇꯧꯍꯟꯕꯅꯤ ꯍꯥꯏꯔꯤ꯫ ꯀꯣꯜꯀꯇꯥ ꯃꯅꯤꯄꯨꯔ ꯚꯋꯟꯒꯤ ꯐꯤꯕꯝ ꯑꯁꯤꯒꯤ ꯃꯇꯥꯡꯗ ꯃꯔꯤ ꯂꯩꯅꯕ ꯃꯅꯤꯄꯨꯔ ꯂꯩꯉꯥꯛꯀꯤ JAD ꯃꯥꯏꯀꯩꯗꯒꯤ ꯍꯧꯖꯤꯛ ꯐꯥꯎꯕ ꯀꯔꯤꯒꯨꯝꯕ ꯃꯤꯠꯌꯦꯡ ꯑꯃꯠꯇ ꯆꯪꯗꯅ ꯂꯧꯈꯠꯐꯝ ꯊꯣꯛꯄ ꯊꯕꯛ ꯂꯧꯈꯠꯇꯅ ꯂꯩꯔꯤꯕꯁꯤ ꯀꯔꯤꯒꯤꯅꯣ ꯍꯥꯏꯕ ꯋꯥꯍꯪ ꯑꯃ ꯂꯥꯛꯂꯤ꯫ ꯀꯣꯜꯀꯇꯥ ꯃꯅꯤꯄꯨꯔ ꯚꯋꯟ ꯑꯁꯤ ꯃꯅꯤꯄꯨꯔꯗꯒꯤ ꯀꯣꯜꯀꯇꯥꯗ ꯆꯠꯈꯤꯕ ꯃꯤꯑꯣꯏꯁꯤꯡꯒꯤ ꯃꯔꯨꯑꯣꯏꯕ ꯊꯨꯡꯐꯝ ꯑꯃ ꯑꯣꯏꯗꯨꯅ ꯚꯋꯟ ꯑꯁꯤꯒꯤ ꯃꯈꯥꯗ ꯔꯟ ꯇꯧꯔꯤꯕ ꯀꯟꯇꯤꯟ ꯑꯁꯤꯗ ꯆꯥꯕ ꯊꯛꯄ ꯇꯧꯅꯔꯤꯕꯅꯤ꯫ ꯃꯗꯨꯅ ꯀꯟꯇꯤꯟ ꯑꯁꯤ ꯅꯤꯌꯝ ꯆꯨꯝꯅ ꯆꯨꯝꯅ ꯆꯂꯥꯏꯅꯕꯒꯤꯗꯃꯛꯇ Food Safety and Standard Authority of India license under FSF 2006ꯅꯆꯤꯡꯕ government of ꯋꯦꯁ ꯕꯦꯡꯒꯜꯒꯤ Department of Health and Family Welfareꯅ issue ꯇꯧꯕ ꯂꯥꯏꯁꯦꯟꯁꯅꯆꯤꯡꯕ ꯄꯥꯏꯒꯗꯕꯅꯤ꯫ ꯑꯁꯤꯒꯨꯝꯕ ꯄꯥꯏꯐꯝ ꯊꯣꯛꯄ ꯂꯥꯏꯁꯦꯟꯁꯁꯤꯡ ꯑꯁꯤ ꯄꯥꯏꯗꯕ, ꯊꯣꯡ ꯊꯥꯛꯄꯒꯤ ꯃꯔꯝꯗ ꯖꯤꯔꯣ ꯅꯣꯂꯦꯖ ꯑꯣꯏꯕ ꯃꯤꯑꯣꯏꯁꯤꯡꯅ ꯀꯟꯇꯤꯟ ꯑꯁꯤ ꯆꯂꯥꯏꯕ ꯇꯥꯔꯕꯗꯤ ꯃꯤꯌꯥꯝꯅ ꯆꯥꯒꯗꯧꯔꯤꯕ ꯆꯤꯟꯖꯥꯛꯁꯤꯡ ꯑꯗꯨ ꯀꯔꯤ ꯑꯣꯏꯐꯝ ꯊꯣꯛꯄꯒꯦ ꯍꯥꯏꯕꯗꯨ ꯃꯅꯤꯄꯨꯔ ꯂꯩꯉꯥꯛꯀꯤ JADꯒꯤ ꯃꯀꯣꯛ ꯊꯣꯡꯕꯁꯤꯡꯅ ꯈꯪꯐꯝ ꯊꯣꯛꯏ꯫ ꯍꯧꯖꯤꯛ ꯊꯣꯡ ꯊꯥꯛꯄꯒꯤ ꯂꯝꯗ ꯀꯔꯤꯁꯨ ꯈꯪꯗꯕ ꯏꯆꯝ ꯆꯝꯕ ꯅꯨꯄꯤ ꯑꯅꯤꯈꯛꯇꯅ ꯀꯣꯜꯀꯇꯥ ꯚꯋꯟꯒꯤ ꯀꯟꯇꯤꯟ ꯑꯁꯤ ꯆꯂꯥꯏꯗꯨꯅ ꯂꯩꯔꯤꯕꯁꯤ ꯑꯊꯨꯕ ꯃꯇꯝꯗ ꯃꯤꯠꯌꯦꯡ ꯆꯪꯐꯝ ꯊꯣꯛꯏ ꯍꯥꯏꯅꯁꯨ ꯄ꯭ꯔꯖꯥ ꯁꯦꯛꯁꯟ ꯀꯌꯥꯗꯒꯤ ꯄꯥꯎꯆꯦ ꯑꯁꯤꯗ ꯐꯣꯡꯗꯣꯔꯛꯂꯤ꯫ ꯄꯟꯕ ꯌꯥꯕꯗꯤ, ꯃꯇꯝ ꯈꯔꯒꯤ ꯃꯃꯥꯡꯗꯁꯨ ꯀꯣꯜꯀꯇꯥ ꯃꯅꯤꯄꯨꯔ ꯚꯋꯟꯒꯤ ꯀꯟꯇꯤꯟ ꯑꯁꯤ ꯃꯇꯤꯛ ꯆꯥꯕ ꯀꯦꯇꯔꯤꯡ ꯂꯥꯏꯁꯦꯟꯁ ꯑꯃꯗꯤ ꯇ꯭ꯔꯦꯗ ꯂꯥꯏꯁꯦꯟꯁꯅꯆꯤꯡꯕ ꯄꯥꯏꯕ ꯃꯇꯤꯛ ꯆꯥꯕ ꯃꯤꯑꯣꯏꯁꯤꯡꯅ ꯆꯂꯥꯏꯍꯟꯕꯒꯤ ꯃꯍꯨꯠꯇ ꯀꯣꯜꯀꯇꯥ ꯃꯅꯤꯄꯨꯔ ꯚꯋꯟꯒꯤ ꯁ꯭ꯇꯥꯐ ꯑꯍꯨꯝ ꯈꯛꯇꯅ ꯆꯂꯥꯏꯗꯨꯅ ꯂꯩꯔꯝꯕꯅꯤ꯫ ꯍꯤꯔꯝ ꯑꯁꯤꯒꯤ ꯃꯇꯥꯡꯗ ꯃꯤꯌꯥꯝꯅ ꯀꯔꯤꯒꯤꯗꯃꯛꯇ ꯀꯦꯇꯔꯤꯡ ꯂꯥꯏꯁꯦꯟꯁ ꯑꯃꯗꯤ ꯇ꯭ꯔꯦꯗ ꯂꯥꯏꯁꯦꯟꯁ ꯄꯥꯏꯗꯕ ꯃꯤꯑꯣꯏꯁꯤꯡꯅ ꯚꯋꯟ ꯑꯁꯤꯒꯤ ꯀꯟꯇꯤꯟ ꯆꯂꯥꯏꯔꯤꯕꯅꯣ ꯍꯥꯏꯕ ꯋꯥꯐꯝ ꯀꯌꯥ ꯐꯣꯡꯗꯣꯛꯅꯔꯛꯄꯗꯒꯤ ꯀꯟꯇꯤꯟ ꯔꯟ ꯇꯧꯕ ꯃꯇꯝ ꯈꯔ ꯂꯦꯞꯇꯨꯅ ꯂꯩꯔꯨꯔꯕꯅꯤ ꯍꯥꯏꯅꯁꯨ ꯄꯥꯎꯁꯤꯅ ꯐꯣꯡꯗꯣꯔꯛꯂꯤ꯫ ꯃꯈꯥ ꯆꯠꯊꯔꯛꯄ ꯑꯣꯏꯅ ꯑꯇꯣꯞꯄ ꯄꯥꯎ ꯑꯃꯅ, ꯖꯤꯔꯤꯕꯥꯝ ꯍꯥꯌꯔ ꯁꯦꯀꯦꯟꯗꯔꯤ ꯁ꯭ꯀꯨꯜ ꯃꯍꯩꯔꯣꯏꯁꯤꯡꯅ ꯊꯣꯡ ꯂꯣꯟꯁꯤꯟꯈ꯭ꯔꯦ꯫ ꯉꯁꯤ ꯖꯤꯔꯤꯕꯥꯝ Higher Secondary School Students Unionꯅ school ꯑꯁꯤꯒꯤ ꯑꯋꯥꯠꯄ ꯑꯣꯖꯥꯁꯤꯡ ꯍꯥꯞꯄꯤꯌꯨ ꯑꯃꯗꯤ ꯇ꯭ꯔꯥꯟꯁꯐꯔ ꯇꯧꯔꯒ ꯖꯣꯏꯟ ꯇꯧꯗꯕ ꯑꯣꯖꯥ ꯑꯊꯨꯕ ꯃꯇꯝꯗ ꯁ꯭ꯀꯨꯜ ꯑꯁꯤꯗ ꯖꯣꯏꯟ ꯇꯧꯍꯜꯂꯨ ꯍꯥꯏꯗꯨꯅ ꯃꯤꯅꯤꯁꯇꯔ ꯑꯣꯐ ꯏꯗꯨꯀꯦꯁꯟꯗ ꯃꯦꯃꯣꯔꯦꯟꯗꯝ ꯄꯤꯁꯤꯟꯗꯨꯅ ꯑꯃꯗꯤ ꯋꯥꯀꯠ ꯃꯤꯐꯝ ꯐꯝꯗꯨꯅ ꯈꯣꯡꯖꯪ ꯆꯪꯁꯤꯜꯂꯕꯁꯨ ꯊꯕꯛ ꯑꯣꯏꯅ ꯄꯥꯡꯊꯣꯛꯄꯤꯔꯛꯇꯕꯗꯒꯤ ꯉꯁꯤꯗꯒꯤ ꯁ꯭ꯀꯨꯜ ꯑꯁꯤꯒꯤ ꯁ꯭ꯇꯨꯗꯦꯟꯠ ꯌꯨꯅꯤꯌꯟꯒꯤ ꯀꯥꯡꯕꯨꯅ ꯁ꯭ꯀꯨꯜ ꯁꯣ ꯂꯣꯟꯁꯤꯟꯈ꯭ꯔꯦ꯫ ꯃꯍꯩꯔꯣꯏꯁꯤꯡꯅ ꯁ꯭ꯀꯨꯜ ꯑꯁꯤꯒꯤ ꯑꯣꯖꯥꯁꯤꯡꯒꯤ ꯁ꯭ꯇꯥꯐ ꯔꯨꯝ, ꯄ꯭ꯔꯤꯟꯁꯤꯄꯥꯜꯒꯤ ꯔꯨꯝꯅꯆꯤꯡꯕ ꯌꯥꯎꯅ ꯊꯣꯡ ꯁꯣ ꯂꯣꯟꯁꯤꯟꯈꯤ꯫ ꯍꯤꯔꯝ ꯑꯁꯤꯒ ꯃꯔꯤ ꯂꯩꯅꯅ ꯉꯁꯤ ꯖꯤꯔꯤꯕꯥꯝ Higher Secondary School Student Unionꯒꯤ games and ꯁ꯭ꯄꯣꯔꯠꯀꯤ secretary Leishangthem ꯕꯣꯕꯤꯅ ꯄꯥꯎꯃꯤꯁꯤꯡ ꯎꯅꯕ ꯑꯃꯗ ꯐꯣꯡꯗꯣꯛꯈꯤꯕꯗꯤ, ꯃꯍꯩꯔꯣꯏꯁꯤꯡꯅ ꯁ꯭ꯀꯨꯜ ꯑꯁꯤꯒꯤ ꯑꯋꯥꯠꯄ ꯑꯣꯖꯥ ꯄꯤꯕꯤꯌꯨ ꯍꯥꯏꯗꯨꯅ ꯖꯤꯔꯤꯕꯥꯝꯒꯤ DCꯒꯤ ꯈꯨꯠꯊꯥꯡꯗ ꯊꯥ ꯑꯁꯤꯒꯤ 6ꯇ ꯏꯗꯨꯀꯦꯁꯟ ꯃꯤꯅꯤꯁꯇꯔꯗ ꯃꯦꯃꯣꯔꯦꯟꯗꯝ ꯑꯃ ꯄꯤꯁꯤꯟꯈꯤ꯫ ꯃꯁꯤꯒꯤ ꯃꯇꯨꯡ ꯑꯣꯛꯇꯣꯕꯔ 8ꯗꯁꯨ ꯃꯍꯩꯔꯣꯏꯁꯤꯡꯅ ꯋꯥꯀꯠ ꯃꯤꯐꯝ ꯐꯝꯈꯤ꯫ ꯑꯗꯨꯕꯨ ꯉꯁꯤ ꯐꯥꯎꯕ ꯊꯕꯛ ꯑꯣꯏꯅ ꯄꯥꯡꯊꯣꯛꯄꯤꯔꯛꯇꯕꯗꯒꯤ ꯉꯁꯤ ꯃꯍꯩꯔꯣꯏꯁꯤꯡꯅ ꯁ꯭ꯀꯨꯜ ꯊꯣꯡ ꯂꯣꯟꯕꯒꯤ ꯈꯣꯡꯖꯪ ꯑꯁꯤ ꯆꯠꯊꯔꯛꯄꯅꯤ꯫ ꯃꯍꯩꯔꯣꯏꯁꯤꯡꯅ ꯇꯥꯜꯂꯤꯕ ꯗꯤꯃꯥꯟ ꯐꯪꯗ꯭ꯔꯤꯕ ꯐꯥꯎꯕ ꯁ꯭ꯀꯨꯜ ꯊꯣꯡ ꯂꯣꯟꯁꯤꯟꯒꯅꯤ ꯍꯥꯏꯅ ꯃꯍꯥꯛꯅ ꯃꯈꯥ ꯇꯥꯅ ꯐꯣꯡꯗꯣꯛꯈꯤ꯫ ꯑꯇꯣꯞꯄ ꯄꯥꯎ ꯑꯃꯅ, ꯃꯅꯤꯄꯨꯔꯗ ꯃꯤꯌꯥꯝꯒꯤ ꯂꯩꯉꯥꯛ ꯆꯠꯅꯕ ꯍꯧꯈꯤꯕ ꯅꯨꯃꯤꯠ ꯅꯤꯡꯁꯤꯡ ꯊꯧꯔꯝ ꯄꯥꯡꯊꯣꯛꯈ꯭ꯔꯦ꯫ ꯅꯤꯡꯊꯧ ꯄꯥꯟꯕ ꯂꯩꯕꯥꯛ ꯑꯃ ꯑꯣꯏꯅ ꯃꯤꯌꯥꯝꯅ ꯇꯪꯗꯨ ꯂꯩꯇꯥꯅ ꯂꯩꯔꯝꯕ ꯃꯅꯤꯄꯨꯔ ꯉꯁꯤꯗꯤ ꯏꯟꯗꯤꯌꯥꯒꯤ ꯐꯤꯕꯥꯟꯅꯨꯡꯗ ꯇꯤꯜꯂꯨꯕꯗꯒꯤ ꯂꯝꯗꯝ ꯑꯁꯤꯗ ꯊꯣꯛꯍꯟꯅꯤꯡꯗꯕ ꯊꯧꯗꯣꯛ ꯀꯌꯥ ꯊꯣꯛꯍꯜꯂꯦ ꯍꯥꯏꯅ National Identity Protection Council, ꯅꯤꯞꯀꯣꯒꯤ president ꯑꯣꯏꯅꯥꯝ ꯄ꯭ꯔꯦꯝꯖꯤꯠꯅ ꯐꯣꯡꯗꯣꯛꯈ꯭ꯔꯦ꯫ ꯋꯥꯐꯝ ꯑꯁꯤ ꯉꯁꯤ United People's Front, UPF Manipur, ꯅꯤꯞꯀꯣ ꯑꯃꯗꯤ ꯃꯅꯤꯄꯨꯔ ꯄꯤꯁ ꯑꯦꯟ ꯏꯟꯇꯤꯒ꯭ꯔꯤꯇꯤ ꯃꯄꯤ ꯀꯥꯎꯟꯁꯤꯜꯅ ꯁꯤꯟꯗꯨꯅ ꯌꯥꯏꯁ꯭ꯀꯨꯜ ꯄꯨꯂꯤꯁ ꯂꯦꯟꯗ ꯂꯩꯕ MDU ꯍꯣꯜꯗ ꯄꯥꯡꯊꯣꯛꯈꯤꯕ ꯃꯅꯤꯄꯨꯔꯗ ꯃꯤꯌꯥꯝꯒꯤ ꯂꯩꯉꯥꯛ ꯆꯠꯅꯕ ꯍꯧꯈꯤꯕ ꯅꯨꯃꯤꯠ ꯀꯨꯝꯖꯥ ꯏꯪ 1948ꯒꯤ ꯑꯣꯛꯇꯣꯕꯔ 18ꯕꯨ ꯅꯤꯡꯁꯤꯡꯕ ꯑꯣꯏꯅ ꯄꯥꯡꯊꯣꯛꯈꯤꯕ ꯊꯧꯔꯝ ꯑꯗꯨꯒ ꯃꯔꯤ ꯂꯩꯅꯅ ꯋꯥ ꯉꯥꯡꯂꯗꯨꯅ ꯐꯣꯡꯗꯣꯛꯈꯤꯕꯅꯤ꯫ ꯊꯧꯔꯝ ꯑꯗꯨꯒ ꯃꯔꯤ ꯂꯩꯅꯅ ꯅꯤꯞꯀꯣꯒꯤ ꯄ꯭ꯔꯁꯤꯗꯦꯟꯠ ꯑꯣꯏꯅꯥꯝ ꯄ꯭ꯔꯦꯝꯖꯤꯠꯅ ꯃꯈꯥ ꯇꯥꯔꯗꯨꯅ ꯍꯥꯏ, ꯕ꯭ꯔꯤꯇꯤꯁꯅ ꯃꯅꯤꯄꯨꯔ ꯊꯥꯗꯣꯛꯇꯨꯅ ꯆꯠꯈ꯭ꯔꯕ ꯃꯇꯨꯡ ꯂꯝꯗꯝ ꯑꯁꯤꯒꯤ ꯑꯣꯏꯕ ꯂꯩꯉꯥꯛ ꯂꯩꯗꯨꯅ ꯃꯤꯌꯥꯝꯒꯤ ꯃꯤꯍꯨꯠ ꯈꯟꯗꯨꯅ ꯀꯟꯁꯇꯤꯇ꯭ꯌꯨꯁꯟ ꯆꯠꯅꯕ ꯍꯧꯈ꯭ꯔꯕꯁꯨ ꯏꯟꯗꯤꯌꯥꯒꯤ ꯐꯤꯕꯥꯟꯅꯨꯡꯗ ꯇꯤꯟꯈꯤꯕ ꯅꯨꯃꯤꯠ ꯑꯗꯨꯒꯤ ꯍꯧꯅ ꯂꯝꯗꯝ ꯑꯁꯤꯗ ꯇꯪꯗꯨ ꯂꯩꯇꯥꯗ꯭ꯔꯕ ꯂꯝꯗꯝ ꯑꯃ ꯑꯣꯏꯔꯤ꯫ ꯂꯣꯏꯅꯅ ꯍꯧꯈꯤꯕ ꯆꯍꯤ ꯏꯪ 2023ꯒꯤ ꯃꯦ 3ꯗꯒꯤ ꯍꯧꯗꯨꯅ ꯉꯁꯤ ꯐꯥꯎꯕ ꯆꯠꯊꯔꯤꯕ ꯂꯥꯜ ꯑꯁꯤ ꯊꯥ 17 ꯍꯦꯜꯂꯛꯂꯕ ꯐꯥꯎꯕꯗ ꯋꯥꯔꯣꯏꯁꯤꯟ ꯑꯃ ꯄꯨꯔꯛꯅꯕ ꯏꯟꯗꯤꯌꯥ ꯂꯩꯉꯥꯛꯅ ꯉꯁꯤ ꯐꯥꯎꯕ ꯍꯣꯠꯅꯕꯤꯗꯅ ꯂꯩꯔꯤ꯫ ꯃꯁꯤꯗ ꯅꯠꯇꯅ ꯃꯅꯤꯄꯨꯔꯒꯤ ꯃꯤꯌꯥꯝ ꯏꯟꯗꯤꯌꯥꯗ ꯇꯤꯟꯈꯤꯕ ꯅꯨꯃꯤꯠ ꯑꯗꯨꯒꯤ ꯍꯧꯗꯨꯅ ꯉꯁꯤ ꯐꯥꯎꯕ ꯏꯟꯗꯤꯌꯥ ꯂꯩꯉꯥꯛꯅ ꯏꯟꯗꯤꯌꯥꯒꯤ ꯁꯤꯇꯤꯖꯦꯟ ꯑꯃ ꯑꯣꯏꯅ ꯎꯔꯛꯇꯕ ꯑꯁꯤꯅ ꯃꯅꯤꯄꯨꯔꯒꯤ ꯃꯤꯌꯥꯝꯅ ꯑꯋꯥꯕ ꯀꯌꯥ ꯑꯃ ꯊꯦꯡꯅꯔꯤꯕꯅꯤ ꯍꯥꯏꯅꯁꯨ ꯐꯣꯡꯗꯣꯛꯈꯤ꯫ ꯉꯁꯤꯒꯤ ꯊꯧꯔꯝ ꯑꯗꯨꯗ ꯃꯄꯤ ꯀꯥꯎꯟꯁꯤꯜ, UCMꯅꯆꯤꯡꯕ ꯂꯨꯞ ꯀꯌꯥꯒꯤ ꯂꯨꯆꯤꯡꯕ ꯀꯌꯥꯁꯨ ꯁꯔꯨꯛ ꯌꯥꯈꯤ꯫ ꯑꯇꯣꯞꯄ ꯄꯥꯎ ꯑꯃꯗꯅ, ꯈꯣꯡꯅꯥꯡ ꯊꯥꯕ ꯌꯨꯅꯤꯚꯔꯁꯤꯇꯤꯗ ꯌꯣꯒꯒꯤ ꯃꯔꯝꯗ ꯀꯣꯔꯁ ꯍꯥꯡꯗꯣꯛꯅꯕ MOU sign ꯇꯧꯅꯈ꯭ꯔꯦ꯫ Recent Trends in Naturopathy and Yoga ꯍꯥꯏꯕ ꯍꯤꯔꯝꯗ ꯈꯣꯡꯅꯥꯡ ꯊꯥꯕ ꯌꯨꯅꯤꯚꯔꯁꯤꯇꯤꯅ ꯁꯤꯟꯗꯨꯅ ꯅꯨꯃꯤꯠ ꯅꯤꯅꯤ ꯆꯠꯊꯒꯗꯕ CAM programme ꯑꯃ ꯉꯁꯤ ꯌꯨꯅꯤꯚꯔꯁꯤꯇꯤ ꯑꯁꯤꯒꯤ ꯑꯣꯗꯤꯇꯣꯔꯤꯌꯝ ꯍꯣꯜꯗ ꯍꯧꯗꯣꯛꯈ꯭ꯔꯦ꯫ ꯅꯣꯔꯠ ꯏꯁꯀꯤ ꯑꯌꯨꯁ ꯄ꯭ꯔꯦꯛꯇꯤꯁꯅꯔꯁꯤꯡꯒꯤꯗꯃꯛ ꯄꯨꯅꯦꯗ ꯂꯩꯕ National Institute of Naturopathy, NIN, Ministry of Ayush, Government of India ꯈꯨꯠꯁꯝꯅꯗꯨꯅ ꯄꯥꯡꯊꯣꯛꯀꯗꯕ programme ꯑꯗꯨ ꯍꯧꯗꯣꯛꯄꯒꯤ ꯊꯧꯔꯝ ꯑꯗꯨꯒꯤ ꯃꯅꯨꯡ ꯆꯟꯅ ꯈꯣꯡꯅꯥꯡ ꯊꯥꯕ ꯌꯨꯅꯤꯚꯔꯁꯤꯇꯤꯗ ꯌꯣꯒ ꯑꯃꯗꯤ ꯅꯦꯆꯨꯔꯣꯄꯦꯊꯤꯒꯤ ꯃꯇꯥꯡꯗ ꯇꯣꯉꯥꯟ ꯇꯣꯉꯥꯟꯕ ꯀꯣꯔꯁꯁꯤꯡ ꯍꯥꯡꯅꯕ NIN ꯄꯨꯅꯦꯒ MOU ꯑꯃꯁꯨ ꯈꯨꯌꯦꯛ ꯄꯤꯅꯈ꯭ꯔꯦ꯫ ꯊꯧꯔꯝ ꯑꯗꯨꯒ ꯃꯔꯤ ꯂꯩꯅꯅ ꯈꯣꯡꯅꯥꯡ ꯊꯥꯕ ꯌꯨꯅꯤꯚꯔꯁꯤꯇꯤꯒꯤ ꯗꯤꯟ ꯑꯃꯗꯤ ꯗꯥꯏꯔꯦꯛꯇꯔ ꯑꯔꯤꯕꯝ ꯒꯨꯅꯦꯁꯣꯔꯅ ꯄꯥꯎꯃꯤꯁꯤꯡꯗ ꯐꯣꯡꯗꯣꯛꯈꯤꯕꯗ, ꯄꯥꯡꯊꯣꯛꯀꯗꯧꯔꯤꯕ ꯄ꯭ꯔꯣꯒ꯭ꯔꯥꯝ ꯑꯁꯤꯅ ꯅꯦꯆꯨꯔꯣꯄꯦꯊꯤ ꯑꯃꯗꯤ ꯌꯣꯒꯅ ꯄꯤꯔꯤꯕ ꯀꯥꯟꯅꯕꯁꯤꯡ ꯑꯃꯗꯤ ꯍꯧꯖꯤꯛꯀꯤ ꯃꯇꯝꯒ ꯆꯨꯅꯕ ꯆꯠꯄ ꯌꯥꯕ ꯑꯃꯗꯤ ꯍꯧꯔꯛꯂꯤꯕ ꯃꯍꯩꯔꯣꯏꯁꯤꯡꯗ ꯈꯪꯍꯟꯕ ꯉꯝꯂꯒꯅꯤ꯫ ꯍꯥꯏꯔꯤꯕ ꯄ꯭ꯔꯣꯒ꯭ꯔꯥꯝ ꯑꯁꯤꯗꯒꯤ ꯂꯝ ꯑꯁꯤꯗ ꯂꯩꯔꯤꯕ ꯃꯤꯑꯣꯏꯁꯤꯡꯅ ꯃꯁꯥꯒ ꯃꯔꯤ ꯂꯩꯅꯕ ꯇꯣꯉꯥꯟ ꯇꯣꯉꯥꯟꯕ ꯄꯣꯁ ꯀꯌꯥ ꯑꯃꯁꯨ ꯈꯪꯕ ꯉꯝꯒꯅꯤ꯫ ꯂꯣꯏꯅꯅ ꯊꯧꯔꯝ ꯑꯗꯨꯒꯤ ꯁꯔꯨꯛ ꯑꯃ ꯑꯣꯏꯅ NINꯒ MOU sign ꯇꯧꯅꯗꯨꯅ ꯇꯣꯉꯥꯟ ꯇꯣꯉꯥꯟꯕ ꯀꯣꯔꯁ ꯀꯌꯥ ꯑꯃꯁꯨ ꯌꯨꯅꯤꯚꯔꯁꯤꯇꯤ ꯑꯁꯤꯗ ꯍꯥꯡꯂꯒꯅꯤ ꯍꯥꯏꯈꯤ꯫ ꯌꯨꯅꯤꯚꯔꯁꯤꯇꯤ ꯑꯁꯤꯅ NINꯒꯤ ꯅꯣꯔꯠ ꯏꯁ ꯁꯦꯟꯇꯔꯒꯤ ꯍꯕ ꯑꯃꯁꯨ ꯑꯣꯏꯔꯒꯅꯤ꯫ ꯂꯣꯏꯅꯅ ꯃꯁꯤꯅ ꯂꯝꯗꯝ ꯑꯁꯤꯗꯒꯤ ꯃꯍꯩꯔꯣꯏ ꯀꯌꯥꯅ ꯃꯄꯥꯟ ꯂꯝꯗ ꯃꯍꯩ ꯇꯝꯕꯒꯤ ꯑꯋꯥꯕꯁꯨ ꯀꯣꯛꯂꯒꯅꯤ ꯍꯥꯏꯅ ꯐꯣꯡꯗꯣꯛꯈꯤ꯫ ꯃꯈꯥ ꯆꯠꯊꯔꯛꯄ ꯑꯣꯏꯅ ꯑꯇꯣꯞꯄ ꯄꯥꯎ ꯑꯃꯅ, ꯖꯤꯔꯤꯕꯥꯝ ꯗꯤꯁꯇ꯭ꯔꯤꯛ ꯍꯦꯗꯀ꯭ꯋꯥꯔꯇꯔꯗꯒꯤ ꯑꯀꯣꯏꯕꯗ ꯀꯤꯂꯣꯃꯤꯇꯔ 10ꯒꯤ ꯃꯐꯝ ꯂꯩꯉꯥꯛꯅ ꯐ꯭ꯔꯤ ꯖꯣꯟ ꯑꯣꯏꯍꯟꯕꯤꯌꯨ꯫ ꯈꯨꯟꯖꯥꯁꯤꯡ꯫ ꯖꯤꯔꯤꯕꯥꯝ ꯗꯤꯁꯇ꯭ꯔꯤꯛꯀꯤ ꯃꯅꯨꯡꯗ ꯂꯩꯔꯤꯕ ꯃꯤꯇꯩꯁꯤꯡ ꯍꯧꯖꯤꯛ ꯃꯅꯤꯡ ꯇꯝꯅ ꯆꯠꯊꯣꯛ ꯆꯠꯁꯤꯟ ꯇꯧꯗꯨꯅ ꯊꯕꯛ ꯁꯨꯕ ꯅꯣꯝꯕ ꯉꯝꯗ꯭ꯔꯤ꯫ ꯖꯤꯔꯤꯕꯥꯝꯒꯤ ꯑꯀꯣꯏꯕꯗ ꯂꯩꯔꯤꯕ ꯃꯔꯨꯑꯣꯏꯕ ꯂꯝꯕꯤꯁꯤꯡꯗ ꯀꯨꯀꯤ ꯃꯤꯂꯤꯇꯦꯟꯠꯁꯤꯡꯅ ꯃꯤꯇꯩꯁꯤꯡꯅ ꯆꯠꯊꯣꯛ ꯆꯠꯁꯤꯟ ꯇꯧꯕꯗ ꯑꯄꯟꯕ ꯄꯤꯗꯨꯅ ꯂꯩꯔꯤ꯫ ꯃꯁꯤꯅ ꯃꯔꯝ ꯑꯣꯏꯗꯨꯅ ꯖꯤꯔꯤꯕꯥꯝꯗ ꯂꯩꯔꯤꯕ ꯃꯤꯇꯩꯁꯤꯡꯅ ꯃꯅꯤꯡ ꯇꯝꯅ ꯆꯠꯊꯣꯛ ꯆꯠꯁꯤꯟ ꯇꯧꯗꯨꯅ ꯊꯕꯛ ꯁꯨ ꯅꯣꯝꯕ ꯑꯃꯗꯤ ꯃꯍꯩꯔꯣꯏꯁꯤꯡꯅ ꯂꯥꯏꯔꯤꯛ ꯇꯝꯕꯅꯆꯤꯡꯕꯗ ꯑꯄꯟꯕ ꯍꯥꯏꯕꯗꯨ ꯑꯣꯏꯔꯤ꯫ ꯃꯗꯨꯅ ꯂꯩꯉꯥꯛꯅ ꯖꯤꯔꯤꯕꯥꯝ ꯗꯤꯁꯇ꯭ꯔꯤꯛ ꯍꯦꯗꯀ꯭ꯋꯥꯔꯇꯔꯗꯒꯤ ꯑꯀꯣꯏꯕ ꯀꯤꯂꯣꯃꯤꯇꯔ 10ꯒꯤ ꯃꯐꯝꯁꯤꯡ ꯑꯁꯤ ꯐ꯭ꯔꯤ ꯖꯣꯟ ꯑꯣꯏꯍꯟꯕ ꯂꯧꯈꯠꯐꯝ ꯊꯣꯛꯄ ꯊꯕꯛ ꯑꯊꯨꯕ ꯃꯇꯝꯗ ꯂꯧꯈꯠꯄꯤꯌꯨ ꯍꯥꯏꯅ ꯈꯨꯟꯖꯥꯁꯤꯡꯅ ꯐꯣꯡꯗꯣꯔꯛꯂꯤ꯫ ꯈꯨꯟꯖꯥꯁꯤꯡꯅ ꯃꯈꯥ ꯇꯥꯅ ꯄꯥꯎꯆꯦ ꯑꯁꯤꯗ ꯐꯣꯡꯗꯣꯔꯛꯄꯒꯤ ꯃꯇꯨꯡ ꯏꯟꯅꯗꯤ, ꯍꯧꯖꯤꯛ ꯖꯤꯔꯤꯕꯥꯝ ꯗꯤꯁꯇ꯭ꯔꯤꯛ ꯍꯦꯗꯀ꯭ꯋꯥꯔꯇꯔꯁꯤꯡꯗ ꯍꯥꯡꯂꯤꯕ ꯇꯣꯉꯥꯟ ꯇꯣꯉꯥꯟꯕ ꯔꯤꯂꯤꯐ ꯀꯦꯝꯞ ꯇꯔꯨꯛꯇ ꯄꯨꯟꯅ ꯃꯤꯑꯣꯏ 600ꯃꯨꯛ ꯆꯪꯖꯐꯝ ꯂꯧꯗꯨꯅ ꯂꯩꯔꯤ꯫ ꯍꯥꯏꯔꯤꯕ ꯃꯤꯑꯣꯏꯁꯤꯡ ꯑꯁꯤ ꯃꯈꯣꯏꯒꯤ ꯃꯁꯥꯒꯤ ꯃꯁꯥꯒꯤ ꯃꯌꯨꯝꯗ ꯍꯧꯖꯤꯛ ꯐꯥꯎꯕ ꯍꯟꯖꯤꯟꯅꯅꯕ ꯂꯩꯉꯥꯛꯅ ꯊꯕꯛ ꯄꯥꯏꯈꯠꯄꯤꯗ꯭ꯔꯤ꯫ ꯈ꯭ꯋꯥꯏꯗꯒꯤ ꯃꯔꯨ ꯑꯣꯏꯔꯤꯕꯗꯤ ꯁꯦꯀꯨꯔꯤꯇꯤꯒꯤ ꯑꯀꯟꯕ ꯆꯦꯛꯁꯤꯟ ꯊꯧꯔꯥꯡ ꯂꯧꯈꯠꯇꯨꯅ ꯖꯤꯔꯤꯕꯥꯝꯒꯤ ꯇꯣꯉꯥꯟ ꯇꯣꯉꯥꯟꯕ ꯃꯐꯝꯁꯤꯡꯗ ꯈꯨꯠ ꯂꯤꯡꯗꯨꯅ ꯂꯩꯔꯤꯕ ꯀꯨꯀꯤ ꯇꯦꯔꯣꯔꯤꯁꯁꯤꯡ ꯑꯁꯤ ꯍꯧꯖꯤꯛ ꯐꯥꯎꯕ ꯂꯩꯉꯥꯛꯅ ꯇꯥꯛꯊꯣꯛꯄ ꯉꯝꯗꯅ ꯂꯩꯔꯤꯕ ꯑꯁꯤꯅꯤ꯫ ꯑꯋꯥꯕ ꯅꯪꯂꯕ ꯈꯨꯟꯖꯥꯁꯤꯡꯅ ꯂꯩꯉꯥꯛꯀꯤ ꯃꯐꯝꯗ ꯄꯩꯁꯥ ꯄꯤꯕꯤꯌꯨ ꯍꯥꯏꯖꯕ ꯅꯠꯇꯦ, ꯖꯤꯔꯤꯕꯥꯝꯒꯤ ꯃꯐꯝꯁꯤꯡ ꯐ꯭ꯔꯤ ꯖꯣꯟ ꯑꯣꯏꯍꯟꯕꯤꯌꯨ ꯍꯥꯏꯖꯕꯅꯤ꯫ ꯐ꯭ꯔꯤ ꯖꯣꯟ ꯑꯣꯏꯗꯕ ꯇꯥꯔꯕꯗꯤ ꯃꯤꯇꯩꯁꯤꯡꯅ ꯆꯠꯊꯣꯛ ꯆꯠꯁꯤꯟ ꯇꯧꯗꯨꯅ ꯁꯦꯜ ꯇꯥꯟꯅꯅꯕ ꯊꯕꯛ ꯁꯨꯕ ꯉꯝꯗꯅ ꯂꯩꯔꯤ꯫ ꯃꯁꯤ ꯂꯩꯉꯥꯛꯅ ꯈꯪꯕꯤꯒꯗꯕꯅꯤ꯫ ꯂꯣꯏꯅꯅ ꯔꯤꯂꯤꯐ ꯀꯦꯝꯞꯇ ꯂꯩꯔꯤꯕ ꯃꯤꯇꯩꯁꯤꯡ ꯑꯁꯤ ꯃꯁꯥꯒꯤ ꯃꯌꯨꯝꯗ ꯍꯜꯍꯟꯒꯦ ꯍꯥꯏꯕ ꯇꯥꯔꯕꯗꯤ ꯑꯍꯥꯟꯕꯗ ꯀꯨꯀꯤ ꯇꯦꯔꯣꯔꯤꯁꯁꯤꯡ ꯇꯥꯛꯊꯣꯛꯂꯒ ꯐ꯭ꯔꯤ ꯖꯣꯟ ꯑꯣꯏꯍꯟꯕ ꯃꯊꯧ ꯇꯥꯏ꯫ ꯃꯗꯨꯅ ꯃꯤꯌꯥꯝꯅ ꯂꯩꯉꯥꯛꯀꯤ ꯃꯐꯝꯗ ꯍꯟꯅ ꯍꯟꯅ ꯍꯥꯏꯖꯗꯨꯅ ꯂꯥꯛꯂꯕ ꯑꯁꯤ ꯑꯊꯨꯕ ꯃꯇꯝꯗ ꯊꯕꯛꯇ ꯑꯣꯟꯊꯣꯛꯄꯤꯗꯨꯅ ꯖꯤꯔꯤꯕꯥꯝ ꯗꯤꯁꯇ꯭ꯔꯤꯛ ꯍꯦꯗꯀ꯭ꯋꯥꯔꯇꯔꯒꯤ ꯑꯀꯣꯏꯕꯗ ꯀꯤꯂꯣꯃꯤꯇꯔ 10ꯒꯤ ꯃꯐꯝ ꯑꯁꯤ ꯐ꯭ꯔꯤ ꯖꯣꯟ ꯑꯣꯏꯍꯟꯕꯤꯌꯨ ꯍꯥꯏꯔꯤ꯫ ꯑꯇꯣꯞꯄ ꯄꯥꯎ ꯑꯃꯗꯅ, ꯀꯦꯕꯤꯅꯦꯠ ꯃꯤꯐꯝꯅ ꯋꯥꯔꯦꯞ ꯂꯧꯈ꯭ꯔꯦ꯫ ꯍꯟꯗꯛ ꯄꯥꯡꯊꯣꯛꯈꯤꯕ ꯃꯤꯈꯜꯗ ꯅꯦꯁꯅꯦꯜ ꯀꯟꯐꯔꯦꯟꯁꯅ ꯆꯥꯎꯅ ꯃꯥꯏ ꯄꯥꯛꯇꯨꯅ ꯊꯥ ꯑꯁꯤꯒꯤ 16ꯇ ꯖꯝꯃꯨ ꯑꯦꯟ ꯀꯥꯁꯃꯤꯔꯒꯤ ꯆꯤꯐ ꯃꯤꯅꯤꯁꯇꯔ ꯑꯣꯏꯅ ꯋꯥꯁꯛ ꯂꯧꯈꯤꯕ ꯑꯣꯃꯔ ꯑꯕꯗꯨꯜꯂꯥꯍꯅ ꯂꯨꯆꯤꯡꯕ ꯂꯩꯉꯥꯛꯅ ꯖꯝꯃꯨ ꯑꯦꯟ ꯀꯥꯁꯃꯤꯔꯕꯨ ꯍꯥꯟꯅꯒꯤ ꯁ꯭ꯇꯦꯠꯀꯤ ꯐꯤꯕꯝꯗ ꯍꯟꯖꯤꯟꯅꯅꯕ ꯋꯥꯔꯦꯞ ꯂꯧꯈ꯭ꯔꯦ꯫ ꯑꯅꯧꯕ ꯂꯩꯉꯥꯛ ꯑꯁꯤꯒꯤ ꯉꯔꯥꯡ ꯐꯝꯈꯤꯕ ꯀꯦꯕꯤꯅꯦꯠ ꯃꯤꯐꯝ ꯑꯁꯤꯅ ꯍꯥꯏꯔꯤꯕ ꯋꯥꯔꯦꯞ ꯑꯁꯤ ꯂꯧꯈꯤꯕꯅꯤ꯫ ꯑꯦꯖꯦꯟꯁꯤꯒꯤ ꯄꯥꯎꯒꯤ ꯃꯇꯨꯡ ꯏꯟꯅ, ꯑꯊꯨꯕ ꯃꯇꯝꯗ ꯆꯤꯐ ꯃꯤꯅꯤꯁꯇꯔ ꯑꯣꯃꯔ ꯑꯕꯗꯨꯜꯂꯥ ꯑꯊꯨꯕ ꯃꯇꯝꯗ ꯗꯤꯜꯂꯤꯗ ꯆꯠꯇꯨꯅ ꯄ꯭ꯔꯥꯏꯝ ꯃꯤꯅꯤꯁꯇꯔꯗ ꯀꯦꯕꯤꯅꯦꯠꯅ ꯂꯧꯈꯤꯕ ꯋꯥꯔꯦꯞ ꯑꯗꯨꯒꯤ ꯗ꯭ꯔꯥꯐ ꯔꯤꯖꯣꯂꯨꯁꯟ ꯈꯨꯠꯁꯤꯟꯅꯔꯕ ꯌꯥꯏ ꯍꯥꯏꯔꯤ꯫ ꯅꯥꯀꯜ ꯑꯃꯔꯣꯝꯗ, ꯄꯤꯄꯜꯁ ꯀꯟꯐꯔꯦꯟꯁ ꯄꯥꯔꯇꯤꯒꯤ ꯆꯤꯐ ꯁꯥꯖꯗ ꯂꯣꯟ ꯂꯩꯉꯥꯛꯀꯤ ꯋꯥꯔꯦꯞ ꯑꯁꯤ ꯀꯦꯕꯤꯅꯦꯠ ꯃꯤꯐꯝꯅ ꯂꯧꯕꯒꯤ ꯃꯍꯨꯠꯇ ꯑꯦꯁꯦꯝꯕ꯭ꯂꯤꯗ ꯑꯣꯏꯅ ꯂꯧꯕꯒꯤ ꯋꯥꯐꯝ ꯐꯣꯡꯗꯣꯔꯛꯂꯤ꯫ ꯑꯇꯣꯞꯄ ꯄꯥꯎ ꯑꯃꯗꯅ, ꯂꯩꯑꯣꯏꯈ꯭ꯔꯕ ꯊꯤꯌꯦꯇꯔ ꯑꯦꯛꯇꯤꯚꯤꯁ ꯑꯦꯂꯥꯡꯕꯝ ꯕꯤꯔꯀꯨꯃꯥꯔꯒꯤ ꯅꯤꯡꯁꯤꯡ ꯃꯅꯥ ꯑꯣꯏꯅ ꯂꯥꯏꯐ ꯇꯥꯏꯝ ꯑꯦꯆꯤꯚꯃꯦꯟꯠ ꯑꯦꯋꯥꯔꯗ ꯄꯤꯒꯗꯧꯔꯤ꯫ ꯑꯥꯔꯠꯇ ꯀꯠꯊꯣꯛꯂꯕ ꯊꯋꯥꯏ ꯍꯥꯏꯔꯤꯕ ꯑꯦꯋꯥꯔꯗ ꯑꯁꯤ ꯈꯨꯡꯒꯪꯒꯤ ꯂꯝꯗ ꯊꯤꯌꯦꯇꯔꯒꯤ ꯃꯐꯝ ꯑꯃ ꯀꯟꯅꯅꯕ ꯍꯣꯠꯅꯕꯗ ꯆꯣꯛꯊꯕ ꯂꯩꯇꯅ ꯍꯣꯠꯅꯔꯝꯕ ꯂꯩꯈꯤꯗ꯭ꯔꯕ ꯑꯦꯂꯥꯡꯕꯝ ꯕꯤꯔꯀꯨꯃꯥꯔ ꯁꯤꯡꯍꯒꯤ ꯅꯤꯡꯁꯤꯡ ꯃꯅꯥ ꯑꯣꯏꯅ ꯆꯍꯤ ꯈꯨꯗꯤꯡꯒꯤ ꯑꯥꯔꯠꯀꯤ ꯂꯝꯗ ꯊꯃꯣꯏ ꯁꯦꯡꯅ ꯍꯣꯠꯅꯕꯤꯔꯤꯕ ꯃꯤꯑꯣꯏꯁꯤꯡꯗ ꯃꯊꯪ ꯃꯅꯥꯎ ꯅꯥꯏꯅ ꯂꯥꯟꯊꯣꯛꯂꯒꯅꯤ ꯍꯥꯏꯔꯤ꯫ ꯑꯍꯥꯟꯕ ꯑꯣꯏꯅ ꯆꯍꯤ ꯑꯁꯤꯒꯤ ꯂꯥꯏꯐ ꯇꯥꯏꯝ ꯑꯦꯋꯥꯔꯗ ꯂꯣꯏꯇꯣꯡꯕꯝ ꯕ꯭ꯔꯖꯃꯣꯍꯟ ꯁꯤꯡꯍ, ꯁꯤꯅꯤꯌꯔ ꯗꯥꯏꯔꯦꯛꯇꯔ, ꯔꯨꯄꯃꯍꯜ ꯊꯤꯌꯦꯇꯔ, ꯏꯝꯐꯥꯜꯗ ꯂꯥꯟꯊꯣꯛꯂꯒꯅꯤ ꯍꯥꯏꯔꯤ꯫ ꯂꯥꯏꯐ ꯇꯥꯏꯝ ꯑꯦꯆꯤꯚꯃꯦꯟꯠ ꯑꯦꯋꯥꯔꯗ ꯄꯤꯗꯨꯅ ꯏꯀꯥꯏ ꯈꯨꯝꯅꯒꯗꯧꯔꯤꯕ ꯂꯣꯏꯇꯣꯡꯕꯝ ꯕ꯭ꯔꯖꯃꯣꯍꯟꯅ ꯑꯉꯟꯕ ꯃꯇꯝꯗꯒꯤ ꯍꯧꯅ ꯔꯨꯔꯦꯜ ꯑꯃꯗꯤ ꯑꯔꯕꯥꯟꯒꯤ ꯃꯐꯝꯁꯤꯡꯗ ꯀꯣꯏꯅ ꯆꯠꯇꯨꯅ ꯊꯤꯌꯦꯇꯔꯕꯨ ꯄꯥꯝꯖꯕ ꯃꯤꯑꯣꯏ ꯀꯌꯥꯗ ꯑꯉꯝꯕ ꯃꯇꯦꯡ ꯄꯥꯡꯗꯨꯅ ꯂꯥꯛꯄꯗ ꯅꯠꯇꯅ ꯉꯁꯤ ꯐꯥꯎꯕꯗ ꯊꯤꯌꯦꯇꯔꯕꯨ ꯆꯥꯎꯈꯠꯅꯕ ꯍꯣꯠꯅꯗꯨꯅ ꯂꯥꯛꯂꯤ꯫ ꯃꯍꯥꯛꯅ ꯊꯤꯌꯦꯇꯔꯕꯨ ꯆꯥꯎꯈꯠꯍꯟꯕ ꯍꯣꯠꯅꯕꯗ ꯂꯧꯔꯛꯂꯤꯕ ꯊꯧꯗꯥꯡ ꯑꯁꯤꯕꯨ ꯏꯀꯥꯏ ꯈꯨꯝꯅꯕ ꯎꯠꯄ ꯑꯣꯏꯅ ꯑꯥꯔꯠꯇ ꯀꯠꯊꯣꯛꯂꯕ ꯊꯋꯥꯏ ꯍꯥꯏꯕ ꯂꯥꯏꯐ ꯇꯥꯏꯝ ꯑꯦꯆꯤꯚꯃꯦꯟꯠ ꯑꯦꯋꯥꯔꯗ ꯑꯁꯤ ꯂꯥꯟꯊꯣꯛꯂꯒꯅꯤ ꯍꯥꯏꯔꯤ꯫ ꯑꯦꯋꯥꯔꯗ ꯑꯁꯤ ꯏꯀꯥꯏ ꯈꯨꯝꯅꯕ ꯎꯠꯄꯒꯤ ꯊꯧꯔꯝ ꯑꯃꯒ ꯂꯣꯏꯅꯅ 47ꯁꯨꯕ ꯈꯥ ꯃꯅꯤꯄꯨꯔ ꯗ꯭ꯔꯃꯥ ꯐꯦꯁꯇꯤꯚꯦꯜꯒꯤ ꯀ꯭ꯂꯣꯖꯤꯡ ꯁꯦꯔꯦꯃꯣꯅꯤ ꯅꯨꯃꯤꯠꯇ ꯂꯥꯟꯊꯣꯛꯀꯅꯤ ꯍꯥꯏꯔꯤ꯫ ꯃꯈꯥ ꯆꯠꯊꯔꯛꯄ ꯑꯣꯏꯅ ꯑꯇꯣꯞꯄ ꯄꯥꯎ ꯑꯃꯅ, ꯁꯔꯨꯛ ꯌꯥꯒꯗꯕꯁꯤꯡ ꯈꯟꯈ꯭ꯔꯦ꯫ ꯃꯊꯪ ꯆꯍꯤ ꯖꯅꯋꯥꯔꯤ ꯇꯥꯡ 31ꯗꯒꯤ ꯐꯦꯕ꯭ꯔꯨꯋꯥꯔꯤ ꯇꯥꯡ 3 ꯐꯥꯎꯕ ꯀꯦꯔꯦꯂꯥꯒꯤ ꯊ꯭ꯔꯤꯁꯨꯔꯗ ꯄꯥꯡꯊꯣꯛꯀꯗꯧꯔꯤꯕ ꯇꯔꯨꯛꯁꯨꯕ ꯅꯦꯁꯅꯦꯜ ꯃꯥꯁꯇꯔ ꯑꯦꯊꯂꯦꯇꯤꯛꯁ ꯆꯦꯝꯄꯤꯌꯟꯁꯤꯞꯇ ꯃꯅꯤꯄꯨꯔꯒꯤ ꯃꯍꯨꯠ ꯁꯤꯟꯗꯨꯅ ꯁꯔꯨꯛ ꯌꯥꯔꯨꯒꯗꯕ ꯅꯨꯄꯤ ꯃꯥꯁꯇꯔ ꯑꯦꯊꯂꯦꯇꯤꯛ 78 ꯑꯃꯗꯤ ꯅꯨꯄꯥ ꯃꯥꯁꯇꯔ ꯑꯦꯊꯂꯦꯇꯤꯛ 82 ꯈꯟꯈ꯭ꯔꯦ ꯍꯥꯏꯅ ꯃꯅꯤꯄꯨꯔ ꯃꯥꯁꯇꯔ ꯑꯦꯊꯂꯦꯇꯤꯛ ꯑꯦꯁꯣꯁꯤꯌꯦꯁꯟꯅ ꯊꯣꯛꯄ ꯆꯦꯔꯣꯜ ꯑꯃꯅ ꯈꯪꯍꯜꯂꯛꯂꯤ꯫ ꯑꯦꯁꯣꯁꯤꯌꯦꯁꯟ ꯑꯁꯤꯒꯤ ꯀꯣ ꯀꯣꯑꯣꯔꯗꯤꯅꯦꯇꯤꯡꯒꯤ ꯊꯧꯄꯨꯔꯤꯕ MD Kabir ꯍꯨꯁꯦꯟꯅ ꯊꯥꯗꯣꯔꯛꯄ ꯆꯦꯔꯣꯜ ꯑꯃꯒꯤ ꯃꯇꯨꯡ ꯏꯟꯅꯗꯤ, ꯇꯣꯉꯥꯟ ꯇꯣꯉꯥꯟꯕ ꯑꯦꯊꯂꯦꯇꯤꯛ ꯏꯚꯦꯟꯠ 21ꯗ ꯁꯔꯨꯛ ꯌꯥꯔꯨꯅꯕ ꯈꯟꯒꯠꯂꯕ ꯃꯍꯩꯔꯣꯏꯁꯤꯡꯅ ꯊꯥ ꯑꯁꯤꯒꯤ 25 ꯐꯥꯎꯕꯒꯤ ꯃꯅꯨꯡꯗ ꯑꯦꯁꯣꯁꯤꯌꯦꯁꯟꯒꯤ ꯑꯣꯐꯤꯁꯇ ꯑꯦꯟꯇ꯭ꯔꯤ ꯐꯣꯔꯝ ꯊꯥꯖꯤꯜꯂꯛꯅꯕ ꯈꯪꯍꯜꯂꯛꯂꯤ꯫ ꯂꯣꯏꯅꯅ ꯆꯦꯝꯄꯤꯌꯟꯁꯤꯞ ꯑꯁꯤꯗ ꯁꯔꯨꯛ ꯌꯥꯕꯒꯤ ꯃꯇꯥꯡ ꯌꯥꯎꯅ ꯑꯀꯨꯞꯄ ꯃꯔꯣꯜꯒꯤꯗꯃꯛ ꯆꯤꯡꯃꯩꯔꯣꯡꯗ ꯂꯩꯕ ꯑꯦꯁꯣꯁꯤꯌꯦꯁꯟꯗꯒꯤ ꯈꯪꯂꯕ ꯌꯥꯒꯅꯤ ꯍꯥꯏꯗꯨꯅꯁꯨ ꯄꯥꯎꯁꯤꯗ ꯃꯈꯥ ꯇꯥꯅ ꯐꯣꯡꯗꯣꯛꯂꯤ꯫ ꯍꯧꯖꯤꯛꯀꯤ ꯑꯣꯏꯅꯗꯤ ꯃꯌꯥꯝ ꯄꯥꯎ ꯑꯁꯤ ꯃꯇꯥꯡ ꯑꯁꯤꯗ ꯂꯣꯏꯁꯤꯟꯖꯔꯒꯦ ꯑꯃꯁꯨꯡ ꯃꯌꯥꯝ ꯄꯨꯟꯅ ꯑꯅꯧꯕ ꯑꯞꯗꯦꯠ ꯉꯥꯏꯃꯤꯟꯅꯁꯤ꯫ ꯆꯦꯅꯦꯜ ꯑꯁꯤꯒꯤ ꯃꯥꯏꯀꯩꯗꯒꯤꯁꯨ ꯃꯌꯥꯝꯒꯤ ꯃꯐꯝꯗ ꯃꯈꯥ ꯇꯥꯅ ꯊꯝꯖꯔꯤ꯫ ꯃꯌꯥꯝ ꯄꯨꯟꯅ ꯑꯅꯧꯕ ꯑꯞꯗꯦꯠ ꯉꯥꯏꯃꯤꯟꯅꯁꯤ꯫